ꯈꯨꯔꯨꯝꯖꯔꯤ꯫ ꯏꯃꯦꯖ ꯄꯥꯎꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯦꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯁ꯭ꯇꯦꯠ ꯑꯁꯤꯗ ꯑꯍꯥꯟꯕ ꯑꯣꯏꯅ ꯇꯦꯂꯤꯀꯟꯁꯜꯇꯦꯁꯟ OPD health minister L ꯖꯌꯟꯇꯀꯨꯃꯥꯔꯅ launch ꯇꯧꯈ꯭ꯔꯦ꯫ ꯕꯣꯝ ꯊꯝꯖꯤꯜꯂꯝꯕꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯂꯣꯏꯅꯅ ꯑꯁꯥꯝꯒꯤ ꯍꯥꯟꯅꯒꯤ ꯆꯤꯐ ꯃꯤꯅꯤꯁꯇꯔ ꯇꯔꯨꯟ ꯒꯣꯒꯣꯏ ꯀꯣꯚꯤꯗ-19 ꯄꯣꯖꯤꯇꯤꯚ ꯑꯣꯏꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ Health and Family Welfare Minister L ꯖꯌꯟꯇꯀꯨꯃꯥꯔꯅ ꯉꯁꯤ ꯃꯦꯗꯤꯀꯦꯜ ꯗꯤꯔꯦꯛꯇꯣꯔꯦꯠ ꯂꯝꯐꯦꯜꯄꯥꯠ ꯏꯝꯐꯥꯜꯗ ꯄꯥꯡꯊꯣꯛꯈꯤꯕ ꯊꯧꯔꯝ ꯑꯃꯗ ꯁ꯭ꯇꯦꯠ ꯑꯁꯤꯗ ꯑꯍꯥꯟꯕ ꯑꯣꯏꯅ ꯇꯦꯂꯤꯀꯟꯁꯜꯇꯦꯁꯟ OPD launch ꯇꯧꯈ꯭ꯔꯦ꯫ ꯊꯧꯔꯝ ꯑꯗꯨꯗ ꯆꯤꯐ ꯒꯦꯁ ꯑꯣꯏꯅ ꯁꯔꯨꯛ ꯌꯥꯈꯤꯕ ꯃꯤꯅꯤꯁꯇꯔ ꯑꯦꯜ ꯖꯌꯟꯇꯀꯨꯃꯥꯔꯅ ꯍꯥꯏꯈꯤꯕꯗ, ꯌꯥꯝꯅ ꯃꯔꯨ ꯑꯣꯏꯕ ꯁꯦꯛꯇꯔꯁꯤꯡꯒꯤ ꯃꯅꯨꯡꯗ ꯑꯃ ꯑꯣꯏꯔꯤꯕ ꯍꯛꯁꯦꯜꯒꯤ ꯂꯝꯗ ꯁꯔꯀꯥꯔ ꯑꯁꯤꯅ ꯃꯤꯌꯥꯝꯒꯤꯗꯃꯛ ꯍꯦꯜꯊ ꯀꯦꯌꯔ ꯁꯔꯚꯤꯁ ꯐꯒꯠꯍꯟꯅꯕꯒꯤ ꯃꯤꯠꯌꯦꯡ ꯊꯝꯂꯤ꯫ ꯉꯁꯤ ꯂꯣꯟꯆ ꯇꯧꯔꯤꯕ ꯍꯦꯜꯊꯀꯤ ꯄ꯭ꯂꯦꯠꯐꯣꯔꯝ ꯑꯁꯤꯒꯤ ꯈꯨꯠꯊꯥꯡꯗ ꯍꯛꯁꯦꯜꯒꯤ ꯃꯇꯥꯡꯗ ꯈꯨꯗꯣꯡꯆꯥꯗꯕ ꯂꯩꯕ ꯃꯤꯑꯣꯏꯁꯤꯡ ꯃꯃꯜ ꯇꯤꯡꯗꯅ ꯌꯨꯝ ꯌꯨꯝꯗꯒꯤ ꯗꯣꯛꯇꯔꯒ ꯇꯥꯟꯅꯕ ꯌꯥꯔꯒꯅꯤ꯫ ꯗꯣꯛꯇꯔꯒ ꯇꯥꯟꯅꯔꯕ ꯇꯨꯡꯗ ꯏꯟꯇꯔꯅꯦꯠꯀꯤ ꯈꯨꯠꯊꯥꯡꯗ ꯃꯦꯗꯤꯀꯦꯜ ꯁ꯭ꯂꯤꯞꯁꯨ ꯄꯦꯁꯦꯟꯠ ꯑꯗꯨꯗ ꯊꯥꯔꯛꯀꯅꯤ꯫ ꯑꯅꯧꯕ ꯐꯦꯁꯤꯂꯤꯇꯤ ꯑꯁꯤ ꯁ꯭ꯃꯥꯔꯠꯐꯣꯟ, ꯂꯦꯞꯇꯣꯞ, ꯇꯦꯕ꯭ꯂꯦꯠ, ꯀꯝꯄ꯭ꯌꯨꯇꯔꯅꯆꯤꯡꯕ ꯏꯟꯇꯔꯅꯦꯠ ꯁꯤꯖꯤꯟꯅꯗꯨꯅ ꯗꯣꯛꯇꯔꯒ ꯀꯅꯦꯛ ꯇꯧꯕ ꯌꯥꯔꯒꯅꯤ꯫ ꯊꯧꯔꯥꯡ ꯑꯁꯤꯅ ꯀꯣꯚꯤꯗ-19 ꯄꯦꯟꯗꯦꯃꯤꯛ ꯃꯅꯨꯡꯗ ꯃꯤꯌꯥꯝꯒꯤ ꯈꯨꯗꯣꯡꯆꯥꯗꯕ ꯀꯌꯥꯗꯒꯤ ꯁꯥꯐꯍꯜꯂꯒꯅꯤ ꯍꯥꯏꯅ ꯃꯤꯅꯤꯁꯇꯔꯅ ꯐꯣꯡꯗꯣꯛꯈꯤ꯫ ꯃꯤꯅꯤꯁꯇꯔꯅ ꯃꯈꯥ ꯇꯥꯔꯗꯨꯅ ꯍꯥꯏꯈꯤꯕꯗ, ꯑꯍꯥꯟꯕꯒꯤ ꯑꯣꯏꯅ ꯊꯕꯛ ꯑꯁꯤ ꯄꯥꯏꯈꯠꯅꯕꯒꯤꯗꯃꯛ ꯗꯣꯛꯇꯔ 30 ꯍꯥꯞꯂꯦ꯫ ꯑꯁꯤꯒꯨꯝꯕ ꯁꯔꯚꯤꯁ ꯑꯁꯤ ꯃꯤꯌꯥꯝꯗ ꯐꯪꯍꯟꯅꯕ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ 220ꯗ ꯍꯦꯜꯊ ꯁꯦꯟꯇꯔꯁꯤꯡ ꯍꯥꯡꯗꯣꯛꯅꯕ ꯊꯕꯛ ꯂꯧꯈꯠꯂꯦ꯫ ꯁ꯭ꯇꯦꯠ ꯑꯁꯤꯒꯤ ꯃꯤꯌꯥꯝꯅ ꯃꯁꯥ ꯃꯁꯥꯒꯤ ꯃꯤꯡꯁꯤꯡ ꯏ-ꯁꯟꯖꯤꯕꯅꯤ www.opd.inꯗ ꯇꯦꯂꯤꯀꯟꯁꯜꯇꯦꯁꯟ OPD ꯈꯨꯗꯣꯡꯆꯥꯕ ꯐꯪꯅꯅꯕ ꯉꯁꯤꯗꯒꯤ ꯔꯦꯖꯤꯁꯇꯔ ꯇꯧꯕ ꯌꯥꯔꯦ ꯍꯥꯏꯈꯤ꯫ ꯉꯁꯤꯒꯤ ꯊꯧꯔꯝ ꯑꯗꯨꯗ ꯑꯦꯗꯤꯁꯅꯦꯜ ꯗꯤꯔꯦꯛꯇꯔ ꯍꯦꯜꯊ Kh ꯁꯁꯤꯀꯨꯃꯥꯔ ꯃꯉꯥꯡ, ꯗꯤꯄꯨꯇꯤ ꯗꯤꯔꯦꯛꯇꯔ ꯗꯣꯛꯇꯔ ꯇꯣꯝꯕ ꯁꯤꯡꯍꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯃꯅꯤꯄꯨꯔꯗ ꯍꯧꯈꯤꯕ ꯄꯨꯡ 24 ꯑꯁꯤꯗ ꯃꯤꯑꯣꯏ 141 ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯄꯣꯖꯤꯇꯤꯚ ꯑꯣꯏꯔꯕ ꯃꯤꯑꯣꯏ 141ꯒꯤ ꯃꯅꯨꯡꯗ 116ꯅ ꯖꯦꯅꯔꯦꯜ ꯄꯣꯄꯨꯂꯦꯁꯟꯗꯒꯤꯅꯤ, ꯑꯗꯨꯒ 25ꯅ ꯁꯦꯟꯇ꯭ꯔꯦꯜ ꯑꯥꯔꯝ ꯄꯨꯂꯤꯁ ꯐꯣꯔꯁ, CAPFꯀꯤ ꯃꯤꯑꯣꯏꯁꯤꯡꯅꯤ꯫ ꯄꯣꯖꯤꯇꯤꯚ ꯀꯦꯁꯁꯤꯡ ꯑꯁꯤ BRDL ꯔꯤꯝꯁꯇ 38, BRDL ꯖꯦꯅꯤꯝꯁꯇ 18, ꯕꯤꯁꯅꯨꯄꯨꯔꯗ ꯑꯅꯤ, ꯔꯥꯖ ꯃꯦꯗꯤꯁꯤꯇꯤꯗ ꯑꯅꯤ, ꯊꯧꯕꯥꯜꯗ ꯃꯔꯤ, ꯏꯝꯐꯥꯜ ꯋꯦꯁ RATꯗ 38, ꯕꯕꯤꯅꯥ ꯗꯥꯏꯒꯅꯣꯁꯇꯤꯛꯁꯇ ꯇꯔꯨꯛ, ꯔꯤꯝꯁ RATꯗ ꯃꯥꯄꯟ, STDCIRLꯗ ꯑꯃ, ꯏꯝꯐꯥꯜ ꯏꯁ RATꯗ 14, ꯁꯤꯖ ꯍꯣꯁꯄꯤꯇꯥꯜꯗ ꯑꯅꯤ, ꯆꯨꯔꯆꯥꯟꯄꯨꯔꯗ ꯑꯍꯨꯝꯅꯤ ꯍꯥꯏꯔꯤ꯫ ꯃꯈꯣꯏ ꯏꯝꯐꯥꯜ ꯋꯦꯁ ꯗꯤꯁꯇ꯭ꯔꯤꯛꯇꯒꯤ 57, ꯏꯝꯐꯥꯜ ꯏꯁ ꯗꯤꯁꯇ꯭ꯔꯤꯛꯇꯒꯤ 32, ꯊꯧꯕꯥꯜꯗꯒꯤ 14, ꯕꯤꯁꯅꯨꯄꯨꯔꯗꯒꯤ ꯃꯔꯤ, ꯆꯨꯔꯆꯥꯟꯄꯨꯔꯗꯒꯤ ꯑꯍꯨꯝ, ꯀꯛꯆꯤꯡ ꯗꯤꯁꯇ꯭ꯔꯤꯛꯇꯒꯤ ꯑꯃ, ꯁꯦꯅꯥꯄꯇꯤꯗꯒꯤ ꯑꯃ, ꯅꯣꯅꯦꯗꯒꯤ ꯑꯍꯨꯝ, ꯀꯥꯡꯄꯣꯛꯄꯤꯗꯒꯤ ꯑꯃꯅꯤ꯫ ꯃꯈꯣꯏꯒꯤ ꯃꯅꯨꯡꯗ ꯅꯣꯅꯦꯗꯒꯤ ꯑꯅꯤ ꯅꯠꯇꯅ ꯑꯇꯩꯗꯤ ꯇ꯭ꯔꯥꯚꯦꯜ ꯍꯤꯁꯇ꯭ꯔꯤ ꯂꯩꯇꯕ ꯂꯣꯀꯦꯜ ꯉꯥꯛꯇꯅꯤ꯫ ꯃꯈꯣꯏ ꯀꯣꯚꯤꯗ ꯀꯦꯌꯔ ꯐꯦꯁꯤꯂꯤꯇꯤꯁꯤꯡꯗ ꯊꯝꯈ꯭ꯔꯦ꯫ ꯉꯁꯤꯁꯨ ꯏꯝꯐꯥꯜ ꯋꯦꯁ ꯗꯤꯁꯇ꯭ꯔꯤꯛꯇꯒꯤ ꯆꯍꯤ 65 ꯁꯨꯔꯕꯤ ꯅꯨꯄꯤ ꯑꯃ ꯀꯣꯚꯤꯗ-19ꯅ ꯃꯔꯝ ꯑꯣꯏꯔꯒ ꯖꯦꯅꯤꯝꯁꯇ ꯂꯩꯈꯤꯗ꯭ꯔꯦ꯫ ꯃꯍꯥꯛꯀ ꯊꯥꯔꯒ ꯂꯥꯏꯅꯥꯁꯤꯅ ꯁꯤꯍꯟꯈꯤꯕꯒꯤ ꯃꯁꯤꯡ 25 ꯁꯨꯈ꯭ꯔꯦ꯫ ꯅꯥꯀꯜ ꯑꯃꯔꯣꯝꯗ ꯍꯧꯈꯤꯕ ꯄꯨꯡ 24 ꯑꯁꯤꯗ ꯃꯤꯑꯣꯏ 17 ꯑꯃꯨꯛ ꯍꯟꯅ ꯇꯦꯁ ꯇꯧꯕꯗ ꯀꯣꯚꯤꯗ-19 ꯐ꯭ꯔꯤ ꯑꯣꯏꯕꯗꯒꯤ ꯗꯤꯁꯆꯥꯔꯖ ꯇꯧꯈ꯭ꯔꯦ꯫ ꯁ꯭ꯇꯦꯠ ꯑꯁꯤꯒꯤ ꯑꯣꯏꯅ ꯀꯣꯔꯣꯅꯥ ꯚꯥꯏꯔꯁ ꯀꯟꯐꯥꯔꯝ ꯀꯦꯁ ꯃꯁꯤꯡ 5,585 ꯌꯧꯔꯦ꯫ ꯃꯁꯤꯒꯤ ꯃꯅꯨꯡꯗ ꯔꯤꯀꯚꯔ ꯇꯧꯈꯤꯕꯒꯤ ꯃꯁꯤꯡꯅ 3,829, ꯑꯗꯨꯒ ꯑꯦꯛꯇꯤꯚ ꯀꯦꯁꯅ 1,731ꯅꯤ꯫ ꯁ꯭ꯇꯦꯠ ꯑꯁꯤꯒꯤ ꯔꯤꯀꯚꯔꯤ ꯔꯦꯠ ꯆꯥꯗ 68.55ꯅꯤ ꯍꯥꯏꯅ ꯍꯦꯜꯊ ꯗꯤꯄꯥꯔꯠꯃꯦꯟꯠ ꯃꯅꯤꯄꯨꯔꯒꯤ ꯆꯦꯔꯣꯜ ꯑꯃꯅ ꯐꯣꯡꯗꯣꯔꯛꯂꯤ꯫ ꯀꯛꯆꯤꯡ ꯗꯤꯁꯇ꯭ꯔꯤꯛꯇ ꯀꯣꯚꯤꯗ-19 ꯀꯟꯐꯥꯔꯝ ꯀꯦꯁ ꯃꯁꯤꯡ 209 ꯁꯨꯈ꯭ꯔꯦ꯫ ꯃꯁꯤꯒꯤ ꯃꯅꯨꯡꯗ ꯃꯤꯑꯣꯏ 16ꯇꯤ ꯑꯀꯛꯅꯕ ꯇ꯭ꯔꯥꯚꯦꯜ ꯍꯤꯁꯇꯔꯤ ꯂꯩꯇꯕ ꯃꯤꯑꯣꯏꯅꯤ꯫ ꯑꯇꯩꯅ ꯃꯄꯥꯟꯗꯒꯤ ꯆꯪꯂꯛꯈꯤꯕ ꯉꯥꯛꯇꯅꯤ꯫ ꯗꯤꯁꯇ꯭ꯔꯤꯛ ꯑꯁꯤꯒꯤ ꯑꯣꯏꯅ ꯀꯟꯇꯦꯟꯃꯦꯟꯠ ꯖꯣꯟ ꯃꯐꯝ ꯑꯃ ꯂꯩꯔꯤ꯫ ꯃꯤꯑꯣꯏ 168ꯅ ꯂꯥꯌꯦꯡꯕꯗꯒꯤ ꯐꯔꯛꯈ꯭ꯔꯦ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 31 ꯂꯩꯔꯤ꯫ ꯑꯦꯛꯇꯤꯚ ꯀꯦꯁ 31 ꯑꯁꯤꯒꯤ ꯃꯅꯨꯡꯗ ꯇꯔꯦꯠꯇꯤ ꯀꯣꯚꯤꯗ ꯀꯦꯌꯔ ꯁꯦꯟꯇꯔ ꯀꯛꯆꯤꯡꯗ ꯊꯝꯗꯨꯅ ꯂꯥꯌꯦꯡꯂꯤ ꯍꯥꯏꯅ ꯉꯁꯤ ꯅꯨꯡꯊꯤꯜ ꯄꯨꯡ 2 ꯐꯥꯎꯕꯗ ꯂꯩꯈꯤꯕ ꯀꯛꯆꯤꯡ ꯗꯤꯁꯇ꯭ꯔꯤꯛꯀꯤ ꯀ꯭ꯋꯥꯔꯦꯟꯇꯤꯟ ꯁꯦꯟꯇꯔ ꯁꯃꯔꯤ ꯔꯤꯄꯣꯔꯠꯅ ꯐꯣꯡꯗꯣꯔꯛꯂꯤ꯫ ꯔꯤꯄꯣꯔꯠ ꯑꯁꯤꯗ ꯄꯜꯂꯤꯕꯗꯤ ꯗꯤꯁꯇ꯭ꯔꯤꯛ ꯑꯁꯤꯗ ꯍꯥꯡꯕ ꯀ꯭ꯋꯥꯔꯦꯟꯇꯤꯟ ꯁꯦꯟꯇꯔꯁꯤꯡꯗ ꯑꯄꯨꯟꯕ ꯏꯟꯃꯦꯠ 2,596 ꯂꯩꯔꯕꯗ ꯏꯟꯃꯦꯠ 2,571ꯗꯤ ꯀ꯭ꯋꯥꯔꯦꯟꯇꯤꯟ ꯃꯇꯝ ꯂꯣꯏꯔꯗꯨꯅ ꯗꯤꯁꯆꯥꯔꯖ ꯇꯧꯈ꯭ꯔꯦ꯫ ꯍꯧꯖꯤꯛ ꯍꯧꯖꯤꯛ ꯏꯟꯃꯦꯠ 25ꯅ ꯀ꯭ꯋꯥꯔꯦꯟꯇꯤꯟ ꯇꯧꯗꯨꯅ ꯂꯩꯔꯤ꯫ ꯑꯗꯨꯒ ꯗꯤꯁꯇ꯭ꯔꯤꯛ ꯑꯁꯤꯒꯤ ꯑꯄꯨꯟꯕ ꯃꯤꯑꯣꯏ 4,115ꯒꯤ ꯁꯦꯝꯄꯜ ꯂꯧꯗꯨꯅ ꯀꯣꯚꯤꯗ-19 ꯇꯦꯁ ꯇꯧꯅꯕ ꯊꯥꯕꯗ ꯃꯤꯑꯣꯏ 4,065ꯒꯤ ꯇꯦꯁ ꯔꯤꯖꯜꯠ ꯂꯥꯛꯂꯦ꯫ ꯃꯤꯑꯣꯏ 50ꯒꯤꯅ ꯂꯥꯛꯀꯗꯕ ꯋꯥꯠꯂꯤ ꯍꯥꯏꯔꯤ꯫ ꯋꯥꯔꯛꯁ ꯃꯤꯅꯤꯁꯇꯔ Th ꯕꯤꯁ꯭ꯋꯖꯤꯠꯀꯤ ꯂꯨꯆꯤꯡ ꯃꯈꯥꯗ ꯃꯍꯥꯛꯀꯤ ꯃꯅꯥꯎꯅꯨꯄꯥ Th ꯗꯥꯔꯥ ꯑꯃꯁꯨꯡ ꯃꯉꯥꯜ ꯀ꯭ꯂꯕ ꯕꯥꯁꯤꯈꯣꯡ ꯃꯃꯥꯡ ꯂꯩꯀꯥꯏꯒ ꯈꯨꯠꯁꯝꯅꯗꯨꯅ ꯀꯟꯇꯦꯟꯃꯦꯟꯠ ꯖꯣꯟ ꯂꯥꯎꯊꯣꯛꯈ꯭ꯔꯕ ꯏꯃꯨꯡ 30ꯗ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯉꯁꯤ ꯆꯥꯅ ꯊꯛꯅꯕ ꯄꯣꯠꯂꯝ ꯌꯦꯟꯊꯣꯛꯂꯤꯕꯁꯤ ꯕꯥꯁꯤꯈꯣꯡ ꯑꯦꯔꯤꯌꯥ ꯑꯁꯤ ꯀꯟꯇꯦꯟꯃꯦꯟꯠ ꯖꯣꯟ ꯑꯣꯏꯈꯤꯕꯗ ꯃꯐꯝ ꯑꯁꯤꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗꯕ, ꯄꯣꯠ ꯆꯩ ꯂꯩꯕ ꯌꯥꯗꯕꯅꯆꯤꯡꯕ ꯑꯋꯥꯕ ꯀꯌꯥ ꯃꯥꯌꯣꯛꯅꯔꯤꯕ ꯑꯁꯤ ꯌꯦꯡꯂꯒ ꯈꯣꯡꯊꯥꯡ ꯑꯁꯤ ꯂꯧꯈꯠꯈꯤꯕꯅꯤ꯫ ꯃꯁꯤꯒꯤꯗꯃꯛ ꯃꯤꯅꯤꯁꯇꯔ Th Biswajit ꯑꯃꯗꯤ ꯃꯅꯥꯎꯅꯨꯄꯥ Th ꯗꯥꯔꯥꯕꯨ ꯃꯉꯥꯜ ꯀ꯭ꯂꯕ ꯕꯥꯁꯤꯈꯣꯡ ꯃꯃꯥꯡ ꯂꯩꯀꯥꯏꯅ ꯊꯥꯒꯠꯄ ꯐꯣꯡꯗꯣꯔꯛꯂꯤ꯫ ꯍꯧꯖꯤꯛ ꯇꯣꯝ ꯇꯤꯚꯤꯒꯤ ꯁ꯭ꯇꯥꯐ ꯑꯅꯤ ꯀꯣꯚꯤꯗ-19 ꯄꯣꯖꯤꯇꯤꯚ ꯑꯣꯏꯗꯨꯅ ꯂꯩꯔꯤꯕ ꯑꯁꯤꯗ ꯃꯤꯌꯥꯝꯅ ꯂꯦꯞꯇꯅ ꯁꯦꯜ ꯑꯃꯗꯤ ꯄꯣꯠ ꯆꯩ ꯀꯌꯥ ꯃꯇꯦꯡ ꯄꯥꯡꯂꯛꯂꯤꯕ ꯑꯁꯤꯗ Women Association for Socio Economic Development, ꯋꯥꯁꯦꯗ, local council, Jiribam ꯗꯤꯁꯇ꯭ꯔꯤꯛꯀꯤ ꯄ꯭ꯔꯁꯤꯗꯦꯟꯠ ꯅꯥꯎꯔꯦꯝ ꯑꯣꯡꯕꯤ ꯅꯤꯚꯥꯔꯥꯅꯤ ꯗꯦꯕꯤꯅ ꯁꯦꯜ ꯑꯣꯏꯅ ꯂꯨꯄꯥ 2,000ꯒꯤ ꯃꯇꯦꯡ ꯖꯤꯔꯤ ꯅ꯭ꯌꯨꯖ ꯅꯦꯠꯋꯥꯔꯛ, JNNꯒꯤ ꯑꯣꯐꯤꯁꯇ ꯂꯥꯛꯇꯨꯅ ꯇꯣꯝ ꯇꯤꯚꯤꯒꯤ ꯖꯤꯔꯤꯕꯥꯝ ꯀꯣꯔꯦꯁꯄꯣꯟꯗꯦꯟꯠ ꯔꯥꯖꯀꯨꯃꯥꯔꯗ ꯈꯨꯠꯁꯤꯟꯅꯔꯝꯂꯦ꯫ ꯋꯥꯁꯦꯗꯀꯤ ꯄ꯭ꯔꯁꯤꯗꯦꯟꯠ ꯅꯥꯎꯔꯦꯝ ꯑꯣꯡꯕꯤ ꯅꯤꯚꯥꯔꯥꯅꯤ ꯗꯦꯕꯤꯅ ꯍꯥꯏꯈꯤꯕꯗ, ꯃꯤꯌꯥꯝꯒꯤ ꯁꯦꯕꯥ ꯇꯧꯔꯤꯕ ꯇꯣꯝ ꯇꯤꯚꯤꯒꯤ ꯁ꯭ꯇꯥꯐ ꯏꯆꯥ ꯏꯅꯥ ꯑꯅꯤꯅ ꯀꯣꯚꯤꯗ-19 ꯄꯣꯖꯤꯇꯤꯚ ꯑꯣꯏꯔꯦ ꯇꯥꯕꯗ ꯑꯩꯈꯣꯏ ꯂꯥꯞꯂꯕꯁꯨ ꯂꯥꯞꯅ ꯏꯆꯥꯁꯤꯡ ꯃꯇꯦꯡ ꯑꯣꯏꯅꯕ ꯍꯥꯏꯗꯨꯅ ꯉꯁꯤ ꯁꯦꯜꯒꯤ ꯃꯇꯦꯡ ꯈꯔꯗꯪ ꯑꯁꯤ ꯄꯥꯡꯖꯕꯅꯤ ꯍꯥꯏꯈꯤ꯫ ꯂꯣꯏꯅꯅ ꯏꯆꯥ ꯑꯅꯤꯅ ꯑꯊꯨꯕ ꯃꯇꯝꯗ ꯐꯔꯛꯇꯨꯅ ꯃꯤꯌꯥꯝꯒꯤ ꯁꯦꯕꯥ ꯃꯄꯨꯡ ꯐꯥꯅ ꯇꯧꯕꯤꯔꯛꯈꯣ ꯍꯥꯏꯅ ꯏꯁꯣꯔꯗ ꯍꯥꯏꯖꯔꯤ ꯍꯥꯏꯅ ꯐꯣꯡꯗꯣꯔꯛꯈꯤ꯫ ꯑꯩꯈꯣꯏꯒꯤ ꯇꯣꯝ ꯇꯤꯚꯤꯒꯤ ꯏꯆꯥ ꯑꯅꯤ ꯄꯣꯖꯤꯇꯤꯚ ꯑꯣꯏ ꯍꯥꯏꯅ ꯇꯥꯕ ꯃꯇꯝꯗ, ꯑꯩꯈꯣꯏ ꯑꯔꯥꯞꯄ ꯖꯤꯔꯤꯕꯥꯝ ꯂꯝꯗꯝꯗ ꯂꯩꯕ ꯑꯩꯈꯣꯏ ꯏꯃꯥꯁꯤꯡꯅ ꯊꯋꯥꯏꯗ ꯌꯥꯝꯅ ꯋꯥꯖꯩ꯫ ꯃꯔꯝ ꯑꯗꯨꯅ ꯑꯩꯈꯣꯏ ꯖꯤꯔꯤꯕꯥꯝꯒꯤ Women Association for Socio Economic Developmentꯀꯤ president ꯑꯃ ꯑꯣꯏꯅ ꯑꯩꯒꯤ ꯃꯥꯏꯀꯩꯗꯒꯤ ꯏꯆꯥ ꯑꯅꯤꯒꯤ ꯊꯨꯅ ꯐꯔꯛꯄ ꯑꯣꯏꯔꯣ ꯍꯥꯏꯅ ꯏꯁꯣꯔꯗꯁꯨ ꯑꯩꯈꯣꯏꯅ ꯅꯤꯖꯔꯤ꯫ ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟꯗ ꯂꯩꯕ ꯇꯥꯠꯕꯨꯡ ꯈꯨꯟꯗ ꯃꯅꯤꯄꯨꯔꯒꯤ ꯆꯤꯐ ꯃꯤꯅꯤꯁꯇꯔ ꯀꯣꯚꯤꯗ-19 ꯔꯤꯂꯤꯐ 2020ꯒꯤ ꯁꯦꯟꯊꯪꯅ ꯁꯥꯕ ꯅꯨꯄꯥ ꯑꯃꯗꯤ ꯅꯨꯄꯤꯒꯤ ꯇꯦꯝꯄꯔꯔꯤ ꯌꯨꯔꯤꯅꯦꯜ ꯑꯃ ꯍꯧꯅꯕꯤ ꯃꯇꯨꯡ ꯏꯟꯅ ꯂꯩꯉꯥꯡꯄꯣꯛꯄꯤ ꯄꯨꯂꯤꯁ ꯁ꯭ꯇꯦꯁꯟꯒꯤ OC L Jayanta ꯁꯤꯡꯍꯅ ꯆꯤꯐ ꯒꯦꯁ ꯑꯣꯏꯗꯨꯅ ꯍꯥꯡꯗꯣꯛꯈ꯭ꯔꯦ꯫ ꯊꯧꯔꯝ ꯑꯗꯨꯗ ꯇꯥꯠꯕꯨꯡ ꯚꯤꯂꯦꯖ ꯆꯤꯐ ꯍꯦꯝꯈꯣꯖꯥꯡ ꯈꯣꯡꯁꯥꯏ ꯑꯃꯗꯤ J ꯊꯥꯡꯕꯣꯏ ꯈꯣꯡꯁꯥꯏ, ꯁꯦꯀ꯭ꯔꯦꯇꯔꯤ ꯚꯤꯂꯦꯖꯅ ꯄ꯭ꯔꯁꯤꯗꯦꯟꯠ ꯑꯃꯗꯤ ꯒꯦꯁ ꯑꯣꯐ ꯑꯣꯅꯔ ꯑꯣꯏꯅ ꯗꯥꯏꯁꯇ ꯐꯝꯈꯤ꯫ ꯆꯤꯐ ꯒꯦꯁꯀꯤ ꯋꯥꯔꯣꯜꯗ ꯉꯁꯤ ꯏꯅꯣꯒ꯭ꯔꯦꯁꯟ ꯇꯧꯔꯤꯕ ꯅꯨꯄꯥ ꯑꯃꯗꯤ ꯅꯨꯄꯤꯒꯤ ꯌꯨꯔꯤꯅꯦꯜ ꯑꯁꯤꯅ ꯂꯝꯕꯤ ꯑꯁꯤꯗ ꯂꯥꯛꯄ ꯄꯦꯁꯦꯟꯖꯔꯁꯤꯡꯗ ꯀꯥꯟꯅꯕ ꯄꯤꯔꯒꯅꯤ ꯍꯥꯏꯈꯤ꯫ J ꯊꯥꯡꯕꯣꯏ ꯈꯣꯡꯁꯥꯏ, ꯁꯦꯀ꯭ꯔꯦꯇꯔꯤ ꯚꯤꯂꯦꯖꯅ ꯍꯥꯏꯈꯤꯕꯗ, ꯉꯁꯤ ꯑꯩꯈꯣꯏꯅ ꯃꯅꯤꯄꯨꯔꯒꯤ ꯆꯤꯐ ꯃꯤꯅꯤꯁꯇꯔꯕꯨ ꯊꯥꯒꯠꯆꯔꯤ, ꯑꯗꯨꯒ ꯆꯤꯐ ꯃꯤꯅꯤꯁꯇꯔꯅ ꯇꯥꯠꯕꯨꯡ ꯚꯤꯂꯦꯖ ꯑꯁꯤꯗ ꯄꯕ꯭ꯂꯤꯛ ꯇꯣꯏꯂꯦꯠ ꯑꯃꯁꯨ ꯁꯥꯕꯤꯌꯨ ꯍꯥꯏꯅ ꯐꯣꯡꯗꯣꯔꯛꯈꯤ꯫ ꯆꯠꯂꯤꯕ ꯊꯥ ꯑꯁꯤꯒꯤ ꯍꯧꯈꯤꯕ ꯇꯥꯡ 1ꯗ ꯄꯥꯡꯊꯣꯛꯀꯅꯤ ꯍꯥꯏꯅ ꯇꯧꯔꯝꯕ ꯁ꯭ꯇꯦꯠ ꯍꯦꯟꯂꯨꯝ ꯗꯦꯒꯤ ꯊꯧꯔꯝ ꯌꯩꯊꯣꯛꯇꯨꯅ ꯂꯥꯛꯄ ꯑꯗꯨ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯀ꯭ꯔꯥꯐꯠꯁ ꯀꯝꯄ꯭ꯂꯦꯛꯁ, ꯄꯥꯠꯁꯣꯏ ꯄꯥꯔꯠ 1, ꯏꯝꯐꯥꯜꯗ ꯄꯥꯡꯊꯣꯛꯈ꯭ꯔꯦ꯫ ꯂꯣꯛꯗꯥꯎꯟ ꯃꯔꯝ ꯑꯣꯏꯔꯒ ꯑꯒꯁ 1ꯗ ꯄꯥꯡꯊꯣꯛꯀꯗꯕ ꯊꯧꯔꯝ ꯑꯗꯨ ꯌꯩꯊꯣꯛꯈꯤꯕꯅꯤ꯫ ꯉꯁꯤꯒꯤ ꯊꯧꯔꯝꯗ ꯋꯤꯚꯔꯁ ꯁꯔꯚꯤꯁ ꯁꯦꯟꯇꯔ ꯏꯝꯐꯥꯜ, ꯃꯤꯅꯤꯁꯇ꯭ꯔꯤ ꯑꯣꯐ ꯇꯦꯛꯁꯇꯥꯏꯜꯁꯀꯤ ꯗꯤꯔꯦꯛꯇꯔ ꯃꯣꯏꯔꯥꯡꯊꯦꯝ ꯏꯕꯣꯍꯜꯅ ꯑꯊꯣꯏꯕ ꯃꯤꯊꯨꯡꯂꯦꯟ, Retired Director Art and Culture Doctor K ꯁꯣꯕꯤꯇꯥ ꯗꯦꯕꯤꯅ ꯊꯧꯔꯝ ꯃꯄꯨ ꯑꯃꯗꯤ Retired Commissioner Defence Wing N ꯅꯣꯔꯦꯟꯗ꯭ꯔ ꯁꯤꯡꯍꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝꯒꯤ ꯃꯅꯨꯡ ꯆꯟꯅ ꯈꯟꯒꯠꯂꯕ ꯗꯤꯁꯇ꯭ꯔꯤꯛ ꯑꯁꯤ ꯃꯔꯤꯒꯤ ꯐꯤꯁꯥꯔꯣꯏ ꯇꯔꯨꯛꯇ ꯁꯦꯜꯒꯤ ꯃꯅꯥ, ꯃꯦꯃꯦꯟꯇꯣ ꯑꯃꯗꯤ ꯁꯥꯔꯇꯤꯐꯤꯀꯦꯠ ꯄꯤꯗꯨꯅ ꯏꯀꯥꯏ ꯈꯨꯝꯅꯕ ꯎꯠꯈꯤ꯫ ꯃꯅꯤꯄꯨꯔꯒꯤ ꯃꯐꯝ ꯈꯨꯗꯤꯡꯗ ꯚꯥꯔꯠ ꯂꯥꯟꯃꯤꯁꯤꯡꯒꯤ ꯂꯥꯟꯕꯟ ꯑꯣꯟꯊꯣꯛꯅꯕ ꯍꯣꯠꯅꯔꯛꯂꯤꯕ ꯑꯁꯤ ꯂꯩꯉꯥꯛꯅ ꯇꯥꯁꯤꯟ ꯎꯁꯤꯟꯅꯗꯨꯅ ꯂꯩꯊꯣꯛꯂꯕꯗꯤ ꯃꯤꯌꯥꯝꯅ ꯏꯍꯧ ꯂꯥꯛꯅꯕ ꯁꯤꯟꯕꯅꯤ ꯍꯥꯏꯅ ꯂꯧꯒꯅꯤ ꯍꯥꯏꯅ The Protection and Preservation Committee ꯃꯅꯤꯄꯨꯔꯒꯤ ꯆꯦꯔꯣꯜꯗ ꯍꯥꯏꯔꯤ꯫ ꯆꯦꯔꯣꯜ ꯑꯁꯤꯗ ꯃꯈꯥ ꯇꯥꯅ ꯃꯇꯝ ꯑꯃꯗ ꯃꯅꯤꯡ ꯃꯈꯥ ꯇꯝꯅ ꯈꯨꯠꯀꯟ ꯄꯥꯟꯒꯟꯅ ꯃꯤꯄꯥꯟ ꯇꯥꯡꯗꯨꯅ ꯍꯥꯏ ꯍꯨꯝꯗꯨꯅ ꯄꯥꯟꯖꯔꯕ ꯃꯅꯤꯄꯨꯔ ꯕ꯭ꯔꯤꯇꯤꯁ ꯂꯣꯏꯂꯝ ꯂꯩꯉꯥꯛꯅ 1947ꯇ ꯃꯅꯤꯡ ꯃꯈꯥ ꯇꯝꯕ ꯑꯣꯏꯅ ꯊꯥꯗꯣꯛꯂꯕꯁꯨ, ꯏꯪ 1949ꯒꯤ ꯑꯣꯛꯇꯣꯕꯔ 15ꯒꯤ ꯇꯨꯡꯗ ꯚꯥꯔꯠꯀꯤ ꯐꯤꯕꯥꯟꯗ ꯆꯟꯈꯤꯗꯨꯅ ꯉꯁꯤ ꯐꯥꯎꯕ ꯂꯝꯗꯝ ꯑꯁꯤꯗ Armed Forces Special Powers Act 1958ꯀꯤ ꯃꯈꯥꯗ ꯃꯤꯆꯝ ꯃꯁꯤꯡ ꯂꯥꯛꯉꯝꯗꯅ ꯍꯥꯠꯄꯤꯈ꯭ꯔꯦ꯫ ꯃꯤꯑꯣꯏ ꯀꯌꯥ ꯑꯋꯥ ꯑꯅꯥ ꯃꯔꯥꯜ ꯑꯃ ꯅꯠꯇ꯭ꯔꯒ ꯑꯃ ꯊꯪꯖꯤꯟꯗꯨꯅ ꯍꯥꯠꯇꯣꯛꯄꯤꯈ꯭ꯔꯦ, ꯀꯌꯥ ꯑꯃꯅ ꯐꯥꯔꯒ ꯍꯥꯠꯈ꯭ꯔꯦ꯫ ꯑꯐꯁꯄꯥꯒꯤ ꯃꯈꯥꯗ ꯃꯈꯣꯏꯒꯤ ꯑꯅꯤꯡꯕ ꯑꯄꯥꯝꯕ ꯄꯥꯡꯊꯣꯛꯄ ꯌꯥꯍꯟꯅꯕ ꯃꯅꯤꯄꯨꯔꯒꯤ ꯌꯥꯝꯅ ꯈꯨꯗꯣꯡ ꯆꯥꯒꯗꯕ ꯃꯐꯝ ꯈꯟ ꯈꯟꯗꯨꯅ ꯉꯁꯤꯗꯤ ꯃꯈꯣꯏꯅ ꯂꯧꯁꯤꯟꯅꯕ ꯍꯣꯠꯅꯔꯤ꯫ ꯀꯌꯥ ꯑꯃꯁꯨ ꯂꯧꯁꯤꯟꯈ꯭ꯔꯦ꯫ ꯃꯅꯤꯄꯨꯔꯗ ꯄꯣꯠꯊꯣꯛ ꯄꯨꯊꯣꯛꯂꯤꯕ ꯂꯧꯐꯝ ꯀꯌꯥ ꯚꯥꯔꯠ ꯂꯥꯟꯃꯤꯅ ꯂꯧꯁꯤꯟꯅꯕ ꯍꯣꯠꯅꯔꯤꯕ ꯑꯁꯤ ꯃꯇꯝ ꯆꯥꯅ ꯊꯤꯡꯍꯧꯅꯕ ꯂꯩꯉꯥꯛꯅ ꯍꯣꯠꯅꯗ꯭ꯔꯕꯗꯤ ꯃꯤꯌꯥꯝꯒꯤ ꯑꯆꯧꯕ ꯏꯍꯧ ꯂꯥꯛꯅꯕ ꯁꯤꯟꯕꯅꯤ ꯂꯧꯒꯅꯤ꯫ ꯃꯊꯣꯡ ꯍꯨꯛꯇ꯭ꯔꯕ ꯚꯥꯔꯠ ꯂꯥꯟꯃꯤ ꯑꯃꯗꯤ ꯃꯅꯤꯄꯨꯔ ꯂꯩꯉꯥꯛꯀꯤ ꯊꯧꯑꯣꯏꯁꯤꯟꯁꯤꯡ ꯈꯨꯗꯛꯇ ꯂꯦꯞꯍꯟꯅꯕ ꯂꯝꯗꯝ ꯑꯁꯤꯒꯤ ꯀ꯭ꯂꯕ, ꯑꯦꯁꯣꯁꯤꯌꯦꯁꯟ ꯑꯃꯗꯤ ꯃꯩꯔꯥ ꯄꯥꯏꯕꯤ ꯂꯩꯄꯥꯛ ꯃꯤꯌꯥꯝꯅ ꯆꯪꯁꯤꯜꯂꯛꯄ ꯈꯨꯗꯤꯡꯃꯛꯇ PPCMꯅ ꯁꯧꯒꯠꯂꯤ ꯑꯃꯗꯤ ꯁꯔꯨꯛ ꯌꯥꯒꯅꯤ ꯍꯥꯏꯔꯤ꯫ ꯉꯁꯤ ꯑꯌꯨꯛ ꯄꯨꯡ 4 ꯃꯤꯅꯤꯠ 54 ꯔꯣꯝ ꯇꯥꯕꯗ ꯌꯥꯏꯔꯤꯄꯣꯛ ꯄꯨꯂꯤꯁꯀꯤ ꯃꯅꯨꯡ ꯆꯟꯅ ꯂꯩꯕ ꯌꯥꯏꯔꯤꯄꯣꯛ ꯇꯨꯂꯤꯍꯜ ꯇꯧꯄꯣꯛꯄꯤꯗ ꯂꯩꯕ NK group private ꯂꯤꯃꯤꯇꯦꯗꯀꯤ ꯆꯦꯌꯔꯃꯦꯟ ꯅꯣꯡꯁꯥꯏꯕꯝ ꯁꯟꯖꯤꯠ, ꯆꯍꯤ 30, ꯑꯄꯣꯛꯄ MD ꯌꯥꯏꯃꯒꯤ ꯌꯨꯝꯒꯤ ꯒꯦꯠꯇ ꯃꯁꯛ ꯈꯪꯗꯕꯁꯤꯡꯅ ꯆꯥꯏꯅꯤꯁ ꯍꯦꯟ ꯒ꯭ꯔꯦꯅꯦꯗ ꯑꯃ ꯊꯅꯝꯂꯦ꯫ ꯕꯣꯝ ꯑꯗꯨ ꯄ꯭ꯂꯥꯁꯇꯤꯛ ꯈꯥꯎ ꯑꯃꯗ ꯑꯥꯏꯔꯟ ꯒꯦꯠꯇ ꯌꯥꯜꯂꯒ ꯂꯩꯔꯝꯕꯗꯒꯤ ꯃꯤꯌꯥꯝꯅ ꯊꯦꯡꯅꯕꯗꯒꯤ ꯄꯨꯂꯤꯁꯇ ꯄꯥꯎ ꯄꯤꯔꯕ ꯃꯇꯨꯡ ꯑꯟꯗ꯭ꯔꯣ ꯄꯨꯂꯤꯁ ꯂꯥꯛꯂꯒ ꯂꯧꯊꯣꯛꯈ꯭ꯔꯦ꯫ ꯊꯧꯑꯣꯡ ꯑꯁꯤꯒꯤ ꯃꯥꯌꯣꯛꯇ ꯉꯁꯤ ꯇꯨꯂꯤꯍꯜ ꯇꯧꯄꯣꯛꯄꯤꯒꯤ ꯑꯀꯣꯏꯕꯗ ꯂꯩꯕ ꯃꯤꯌꯥꯝ ꯑꯃꯗꯤ ꯃꯩꯔꯥ ꯄꯥꯏꯕꯤꯁꯤꯡꯅ ꯋꯥꯀꯠ ꯃꯤꯐꯝ ꯐꯝꯗꯨꯅ ꯄ꯭ꯔꯣꯇꯦꯁ ꯇꯧꯈ꯭ꯔꯦ꯫ ꯋꯥꯀꯠ ꯃꯤꯐꯝꯒꯤ ꯄ꯭ꯂꯦꯀꯥꯔꯗꯁꯤꯡꯗ "ꯃꯤꯔꯛꯇ ꯕꯣꯝ ꯊꯝꯕꯤꯒꯅꯨ", "ꯂꯥꯟꯐꯝꯗ ꯁꯤꯖꯤꯟꯅꯒꯗꯕ ꯈꯨꯠꯂꯥꯏ ꯃꯤꯔꯛꯇ ꯊꯝꯕꯤꯒꯅꯨ", "ꯃꯤꯆꯝ ꯄ꯭ꯔꯖꯥꯗ ꯑꯀꯤ ꯑꯈꯪ ꯄꯣꯛꯍꯟꯕꯤꯒꯅꯨ", "ꯁꯥꯟꯇꯤ ꯂꯩꯕ ꯃꯅꯤꯄꯨꯔ ꯄꯥꯝꯃꯤ" ꯍꯥꯏꯕ ꯋꯥꯍꯩꯁꯤꯡ ꯏꯈꯤ꯫ ꯊꯧꯗꯣꯛ ꯑꯁꯤꯒ ꯃꯔꯤ ꯂꯩꯅꯅ ꯆꯦꯌꯔꯃꯦꯟ ꯁꯟꯖꯤꯠꯅ ꯐꯣꯡꯗꯣꯛꯈꯤꯕꯗ, ꯏꯔꯝꯗꯝ ꯃꯅꯤꯄꯨꯔ ꯑꯁꯤ ꯍꯤꯔꯝ ꯈꯨꯗꯤꯡꯃꯛꯇ ꯌꯥꯝꯅ ꯁꯣꯠꯊꯅ ꯂꯩꯕ ꯂꯝꯗꯝ ꯑꯃ ꯑꯣꯏꯕꯒꯤ ꯃꯊꯛꯇ, ꯍꯧꯖꯤꯛ ꯍꯧꯖꯤꯛ ꯃꯤꯄꯨꯝ ꯈꯨꯗꯤꯡꯃꯛꯅ ꯊꯦꯡꯅꯔꯤꯕ ꯄꯦꯟꯗꯦꯃꯤꯛ ꯑꯣꯏꯔꯤꯕ ꯂꯥꯏꯆꯠ ꯀꯣꯚꯤꯗ-19ꯅ ꯑꯆꯧꯕ ꯆꯩꯊꯦꯡ ꯑꯃ ꯑꯣꯏꯔꯤꯉꯩ ꯇꯥꯂꯛ ꯑꯁꯤꯗ ꯉꯁꯤ ꯑꯌꯨꯛ ꯑꯉꯟꯕꯗ ꯃꯁꯛ ꯈꯪꯗꯕꯁꯤꯡꯅ ꯕꯣꯝ ꯊꯝꯖꯤꯜꯂꯝꯕ ꯑꯁꯤ ꯌꯥꯝꯅ ꯋꯥꯈꯜ ꯌꯥꯎꯗꯕ, ꯂꯩꯕꯥꯛ ꯃꯆꯥ ꯇꯥꯗꯕꯅꯤ ꯍꯥꯏꯅ ꯂꯧꯗꯕ ꯉꯝꯂꯣꯏ꯫ ꯂꯩꯄꯥꯛ ꯃꯤꯌꯥꯝ ꯑꯃꯗꯤ ꯃꯤꯑꯣꯏꯕ ꯈꯨꯟꯅꯥꯏꯒꯤ ꯑꯅꯧꯕ ꯌꯦꯅꯤꯡ ꯑꯃ ꯍꯨꯟꯅꯕꯒꯤ ꯄꯥꯟꯗꯝꯗ ꯊꯕꯛ ꯊꯧꯔꯝ ꯀꯌꯥ ꯄꯥꯏꯈꯠꯅꯕ ꯍꯣꯠꯅꯔꯤꯕ NK ꯒ꯭ꯔꯨꯞꯇ ꯂꯩꯕꯥꯛ ꯅꯤꯡꯕ ꯁꯥꯔꯒ ꯁꯦꯟꯗꯥꯟ ꯂꯝꯕꯤ ꯑꯃꯒꯨꯝ ꯄꯨꯕ ꯊꯥꯡꯕ ꯉꯝꯂꯣꯏꯗꯕ ꯃꯑꯣꯡꯗ ꯁꯦꯜꯒꯤ ꯗꯤꯃꯥꯟ ꯇꯧꯅꯤꯡꯕꯒꯤ ꯃꯑꯣꯡꯗ ꯕꯣꯝ ꯊꯝꯖꯤꯟꯕ ꯍꯥꯏꯕꯁꯤ ꯂꯩꯕꯥꯛ ꯅꯤꯡꯕꯒꯤ ꯂꯤꯆꯠ ꯅꯠꯇꯦ ꯍꯥꯏꯗꯕ ꯉꯝꯂꯣꯏ ꯍꯥꯏꯈꯤ꯫ ꯄ꯭ꯔꯣꯇꯦꯁ ꯑꯗꯨꯗ ꯁꯔꯨꯛ ꯌꯥꯈꯤꯕ ꯃꯩꯔꯥ ꯄꯥꯏꯕꯤ ꯑꯃꯅ ꯐꯣꯡꯗꯣꯛꯈꯤꯕꯗ, ꯃꯤꯔꯛꯇ ꯕꯣꯝ ꯊꯝꯖꯤꯟꯕꯒꯤ ꯊꯧꯗꯣꯛ ꯇꯨꯡꯗ ꯇꯧꯕꯤꯒꯅꯨ, ꯌꯥꯅꯗꯕ ꯂꯩꯔꯒꯁꯨ ꯃꯁꯥꯒ ꯍꯛꯊꯦꯡꯅꯅ ꯋꯥꯔꯤ ꯁꯥꯔꯒ ꯑꯐꯕ ꯃꯑꯣꯡꯗ ꯂꯣꯏꯁꯤꯟꯕꯤꯌꯨ ꯍꯥꯏꯈꯤ꯫ NK ꯒ꯭ꯔꯨꯞꯀꯤ ꯆꯤꯌꯥꯔꯃꯦꯟ ꯑꯣꯏꯔꯤꯕ ꯅꯣꯡꯁꯥꯏꯕꯝ ꯁꯟꯖꯤꯠꯀꯤ ꯒꯦꯠꯇ ꯕꯣꯝ ꯌꯥꯟꯁꯤꯜꯂꯝꯕꯁꯦ ꯌꯥꯝꯅ ꯅꯨꯡꯉꯥꯏꯖꯗꯦ꯫ ꯃꯩꯔꯥ ꯄꯥꯏꯕꯤ ꯑꯃ ꯑꯣꯏꯅ ꯊꯃꯣꯏ ꯁꯣꯛꯅ ꯅꯨꯡꯉꯥꯏꯖꯗꯕꯒꯤ ꯃꯔꯝꯗꯤ ꯑꯁꯤꯒꯨꯝꯂꯕ ꯑꯀꯤ ꯑꯈꯪ ꯅꯪꯅꯅꯤꯡꯉꯥꯏ ꯑꯣꯏꯔꯕ ꯕꯣꯝ ꯑꯁꯤ ꯌꯥꯟꯕꯤꯗ꯭ꯔꯒꯁꯨ, ꯄꯦꯟꯗꯕ ꯀꯔꯤꯒꯨꯝꯕ ꯂꯩꯔꯒꯁꯨ ꯃꯁꯥꯒ ꯈꯨꯐꯪꯅꯅ ꯋꯥꯔꯤ ꯁꯥꯔꯒ ꯑꯐꯕ ꯃꯑꯣꯡꯗ ꯂꯣꯏꯁꯤꯟꯅꯈꯤꯕ ꯐꯩ꯫ ꯃꯇꯨꯡꯗꯗꯤ ꯑꯁꯤꯒꯨꯝꯕ ꯊꯕꯛ ꯑꯁꯤ ꯑꯃꯨꯛ ꯍꯟꯅ ꯇꯧꯕꯤꯗꯅꯕꯒꯤꯗꯃꯛꯇꯁꯨ ꯅꯤꯡꯁꯤꯡꯖꯔꯤ꯫ ꯑꯗꯨꯒ ꯀꯅꯥꯅꯅꯣ ꯀꯔꯤꯒꯤꯗꯃꯛꯇ ꯇꯧꯕꯅꯣ ꯍꯥꯏꯕꯁꯤ ꯑꯊꯨꯕ ꯃꯇꯝꯗ ꯁꯦꯡꯗꯣꯛꯄꯤꯔꯛꯅꯕꯒꯤꯗꯃꯛꯇ ꯋꯥꯐꯝ ꯑꯁꯤ ꯃꯃꯥ ꯑꯃ ꯑꯣꯏꯅ ꯊꯝꯖꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯀꯣꯚꯤꯗ-19 ꯂꯥꯏꯆꯠ ꯑꯁꯤ ꯂꯥꯟꯊꯦꯡꯅꯕꯗ ꯑꯩꯈꯣꯏ ꯈꯨꯗꯤꯡ ꯋꯥꯈꯜ ꯇꯥꯃꯤꯟꯅꯔꯁꯤ꯫ ꯐ꯭ꯔꯟꯠ ꯂꯥꯏꯟꯗ ꯊꯕꯛ ꯇꯧꯔꯤꯕꯁꯤꯡꯕꯨ ꯀꯣꯑꯣꯄꯔꯦꯁꯟ ꯄꯤꯁꯤ꯫ ꯂꯩꯉꯥꯛꯅ ꯄꯤꯕ ꯆꯠꯅ ꯀꯥꯡꯂꯣꯟꯁꯤꯡ, ꯁꯣꯁꯤꯌꯦꯜ ꯗꯤꯁꯇꯦꯟꯁꯤꯡ, ꯃꯥꯁꯛ ꯁꯤꯖꯤꯟꯅꯕ ꯑꯃꯗꯤ ꯇꯉꯥꯏ ꯐꯗꯕ ꯅꯠꯇꯅ ꯌꯨꯝꯗꯒꯤ ꯊꯣꯛꯇꯕ ꯍꯥꯏꯕꯁꯤꯡ ꯉꯥꯛꯅ ꯆꯠꯁꯤ꯫ ꯆꯠꯅ ꯀꯥꯡꯂꯣꯟꯁꯤꯡ ꯑꯁꯤ ꯉꯥꯛꯇꯨꯅ ꯂꯣꯀꯦꯜ ꯇ꯭ꯔꯥꯟꯁꯃꯤꯁꯟ ꯂꯥꯛꯍꯟꯗꯅꯕ ꯍꯣꯠꯅꯁꯤ꯫ ꯑꯩꯈꯣꯏ ꯄꯨꯟꯅ ꯀꯣꯚꯤꯗ-19ꯕꯨ ꯃꯥꯌꯣꯛꯃꯤꯟꯅꯗꯨꯅ ꯂꯥꯏꯆꯠ ꯑꯁꯤ ꯃꯥꯡꯍꯟꯈꯤꯁꯤ꯫ ꯍꯧꯖꯤꯛ ꯕ꯭ꯔꯦꯛꯀꯤ ꯃꯇꯨꯡꯗ ꯃꯈꯥ ꯇꯥꯕ ꯄꯥꯎ ꯑꯃꯨꯛ ꯂꯧꯕꯤꯔꯁꯤ꯫ ꯆꯤꯡꯒꯤ ꯁ꯭ꯇꯨꯗꯦꯟꯠ ꯑꯣꯔꯒꯅꯥꯏꯖꯦꯁꯟꯁꯤꯡꯒ ꯏꯪ 2019ꯒꯤ ꯑꯣꯒꯁ 13ꯗ ꯆꯤꯡꯒꯤ ꯗꯤꯁꯇ꯭ꯔꯤꯛꯁꯤꯡ ꯆꯥꯎꯈꯠ ꯊꯧꯔꯥꯡꯒꯤ ꯃꯔꯝꯗ ꯒꯚꯔꯟꯃꯦꯟꯠꯀ ꯌꯥꯅꯈꯤꯕꯕꯨ ꯉꯁꯤ ꯐꯥꯎꯕ ꯒꯚꯔꯟꯃꯦꯟꯠꯀꯤ ꯃꯥꯏꯀꯩꯗꯒꯤ ꯊꯕꯛ ꯑꯣꯏꯅ ꯄꯥꯏꯈꯠꯄꯤꯔꯛꯇꯕꯕꯨ ꯁ꯭ꯇꯨꯗꯦꯟꯠ ꯑꯣꯔꯒꯅꯥꯏꯖꯦꯁꯟ ꯑꯠꯁꯨꯝ, KSO general headquarters and ꯑꯟꯁꯝꯅ ꯅꯨꯡꯉꯥꯏꯇꯕ ꯐꯣꯡꯗꯣꯔꯛꯂꯤ꯫ ꯖꯦꯅꯔꯦꯜ ꯁꯦꯀ꯭ꯔꯦꯇꯔꯤ ꯑꯠꯁꯨꯝ ꯃꯤꯁꯇꯔ ꯁꯩꯕꯣꯏ ꯍꯥꯎꯀꯤꯞꯅ ꯐꯣꯡꯗꯣꯛꯂꯗꯨꯅ꯫ ꯕ꯭ꯔꯦꯛꯀꯤ ꯃꯇꯨꯡꯗ ꯃꯈꯥ ꯇꯥꯕ ꯄꯥꯎ ꯑꯃꯨꯛ ꯂꯧꯕꯤꯔꯁꯤ꯫ ꯑꯥꯒꯁ 13ꯗ ꯌꯥꯅꯈꯤꯕ ꯃꯦꯗꯤꯀꯦꯜ ꯑꯃꯗꯤ ꯑꯦꯗꯨꯀꯦꯁꯟꯒꯤ ꯊꯕꯛ ꯊꯧꯔꯝꯁꯤꯡ ꯉꯁꯤ ꯐꯥꯎꯕ ꯊꯕꯛ ꯑꯣꯏꯅ ꯄꯥꯏꯈꯠꯄꯤꯗ꯭ꯔꯤ꯫ ꯃꯔꯝ ꯑꯗꯨꯅ ꯒꯚꯔꯟꯃꯦꯟꯠꯀꯤ ꯃꯥꯏꯀꯩꯗꯒꯤ ꯑꯥꯒꯁ 31 ꯐꯥꯎꯕꯒꯤ ꯃꯅꯨꯡꯗ ꯊꯕꯛ ꯑꯣꯏꯅ ꯑꯣꯟꯊꯣꯛꯄꯤꯗ꯭ꯔꯕꯗꯤ ꯁ꯭ꯇꯨꯗꯦꯟꯠ ꯑꯣꯔꯒꯅꯥꯏꯖꯦꯁꯟꯁꯤꯡ ꯇꯨꯃꯤꯟꯅ ꯂꯩꯊꯣꯛꯂꯔꯣꯏ ꯍꯥꯏꯅ ꯐꯣꯡꯗꯣꯔꯛꯂꯤ꯫ ꯑꯩꯈꯣꯏ ꯁ꯭ꯇꯨꯗꯦꯟꯠꯁ ꯑꯣꯔꯒꯅꯥꯏꯖꯦꯁꯟꯁꯤꯡꯁꯨ ꯍꯧꯖꯤꯛꯇꯤ ꯇꯨꯃꯤꯟꯅ ꯂꯩꯕꯗꯤ ꯌꯥꯔꯔꯣꯏ꯫ ꯀꯣꯚꯤꯗ-19ꯒꯤ ꯂꯥꯏꯅꯥꯅꯤ ꯍꯥꯏ, ꯀꯣꯚꯤꯗ-19ꯒꯤ ꯂꯥꯏꯅꯥꯒꯤ ꯃꯇꯝꯗ ꯃꯦꯗꯤꯀꯦꯜ ꯐꯦꯁꯤꯂꯤꯇꯤꯁ, ꯃꯦꯗꯤꯀꯦꯜ ꯏꯟꯐ꯭ꯔꯥꯁ꯭ꯇ꯭ꯔꯛꯆꯔꯁꯤꯡꯁꯨ ꯇꯤꯆꯤꯡꯗ ꯌꯥꯝ ꯁꯣꯜꯂꯤ ꯍꯥꯏꯕꯁꯤ ꯂꯣꯏꯅ ꯎꯅꯔꯕ ꯈꯛꯇꯪꯅꯤ꯫ ꯑꯗꯨ ꯑꯣꯏꯕꯅꯤꯅ ꯍꯧꯖꯤꯛꯇꯤ ꯑꯩꯈꯣꯏ ꯁ꯭ꯇꯨꯗꯦꯟꯠ ꯑꯣꯔꯒꯅꯥꯏꯖꯦꯁꯟꯁꯤꯡꯅ ꯒꯚꯔꯟꯃꯦꯟꯠꯗ ꯑꯦꯄꯤꯜ ꯇꯧꯅꯤꯡꯕꯁꯦ, ꯑꯊꯨꯕ ꯃꯇꯝꯗ 2019 ꯑꯥꯒꯁ ꯗꯦꯠ 13ꯗ ꯌꯥꯅꯈꯤꯕ ꯃꯈꯩꯁꯦ ꯑꯊꯨꯕ ꯃꯇꯝꯗ ꯏꯝꯄ꯭ꯂꯤꯃꯦꯟꯠ ꯇꯧꯕꯤꯔꯣ, ꯅꯠꯇ꯭ꯔꯗꯤ ꯑꯩꯈꯣꯏ ꯁ꯭ꯇꯨꯗꯦꯟꯠꯁ ꯑꯣꯔꯒꯅꯥꯏꯖꯦꯁꯟꯁꯤꯡꯅꯁꯨ ꯑꯩꯈꯣꯏꯒꯤ ꯄꯥꯟꯗꯝ ꯐꯪꯅꯕ ꯀꯔꯤ ꯇꯧꯕ ꯌꯥꯕ꯭ꯔꯥ ꯍꯥꯏꯕꯗꯨ ꯑꯩꯈꯣꯏꯁꯨ ꯇꯧꯖꯔꯅꯤ꯫ ꯆꯍꯤ ꯈꯨꯗꯤꯡꯒꯤ ꯄꯥꯡꯊꯣꯛꯇꯨꯅ ꯂꯥꯛꯄ 27 ꯑꯥꯒꯁ ꯆꯥꯛꯂꯥꯝ ꯈꯣꯡꯆꯠ ꯀꯨꯝꯁꯤ ꯆꯍꯤꯁꯨ ꯂꯥꯛꯂꯤꯕ ꯇꯥꯡ 27ꯇ ꯑꯦꯝꯁꯨꯅ 55ꯔꯛ ꯁꯨꯕ ꯍꯪꯒꯔ ꯃꯥꯔꯆꯔꯁ ꯗꯦ ꯊꯧꯔꯝ ꯄꯤꯁꯨꯝ ꯆꯤꯉꯥꯗ ꯂꯩꯕ ꯑꯊꯧꯕ ꯑꯊꯧꯕꯤ ꯃꯔꯤꯒꯤ ꯈꯨꯕꯝꯗ ꯍꯩꯀꯠ ꯂꯩꯀꯠ ꯇꯝꯗꯨꯅ ꯊꯧꯔꯝ ꯄꯥꯡꯊꯣꯛꯂꯒꯅꯤ ꯍꯥꯏꯅ ꯑꯦꯝꯁꯨ ꯑꯣꯐꯤꯁꯇ ꯄꯥꯡꯊꯣꯛꯄ ꯃꯤꯐꯝ ꯑꯃꯗ ꯑꯦꯝꯁꯨꯒꯤ ꯄ꯭ꯔꯁꯤꯗꯦꯟꯠ ꯄꯤꯇꯔ ꯂꯥꯏꯁ꯭ꯔꯝꯅ ꯐꯣꯡꯗꯣꯔꯛꯂꯤ꯫ ꯍꯥꯏꯔꯤꯕ ꯊꯧꯔꯝ ꯑꯁꯤ ꯑꯌꯨꯛ ꯄꯨꯡ 3 ꯇꯥꯕꯗ ꯍꯧꯅꯕꯒꯤ ꯃꯇꯨꯡ ꯏꯟꯅ ꯌꯥꯀꯥꯏꯔꯣꯜ ꯄꯥꯡꯊꯣꯛꯀꯅꯤ, ꯑꯗꯨꯒ ꯑꯌꯨꯛ ꯄꯨꯡ 8ꯗ ꯐ꯭ꯂꯦꯒ ꯍꯣꯏꯁꯇꯤꯡ ꯇꯧꯔꯕ ꯃꯇꯨꯡ ꯐꯣꯔꯃꯦꯜ ꯐꯪꯁꯟ ꯑꯦꯝꯁꯨ ꯍꯦꯗꯀ꯭ꯋꯥꯔꯇꯔꯁꯇ ꯄꯥꯡꯊꯣꯛꯂꯒꯅꯤ ꯍꯥꯏꯔꯤ꯫ ꯀꯣꯚꯤꯗ-19 ꯄꯦꯟꯗꯦꯃꯤꯛꯅ ꯃꯔꯝ ꯑꯣꯏꯔꯒ ꯑꯈꯟꯅꯕ ꯃꯤꯑꯣꯏ ꯈꯔ ꯈꯛꯇꯃꯛ ꯍꯩ ꯂꯩ ꯀꯠꯂꯒ ꯄꯥꯡꯊꯣꯛꯀꯗꯕ ꯃꯔꯝꯅ ꯀꯨꯝꯁꯤ ꯆꯍꯤꯒꯤ ꯑꯣꯏꯅ ꯆꯥꯛꯂꯥꯝ ꯈꯣꯡꯆꯠꯇꯤ ꯆꯠꯂꯔꯣꯏ꯫ ꯂꯣꯏꯅꯅ ꯃꯅꯤꯄꯨꯔ ꯃꯤꯌꯥꯝ ꯑꯃꯗꯤ ꯃꯍꯩꯔꯣꯏꯁꯤꯡꯅ ꯄꯥꯛ ꯁꯟꯅ ꯑꯊꯧꯕꯁꯤꯡꯒꯤ ꯈꯨꯕꯝꯗ ꯍꯩ ꯂꯩ ꯀꯠꯄ ꯑꯗꯨꯁꯨ ꯄꯥꯡꯊꯣꯛꯂꯔꯣꯏꯗꯕ ꯑꯁꯤꯒꯤꯗꯃꯛꯇꯁꯨ ꯑꯦꯝꯁꯨꯅ ꯅꯨꯡꯉꯥꯏꯇꯕ ꯐꯣꯡꯗꯣꯛꯆꯔꯤ ꯑꯃꯗꯤ ꯑꯦꯝꯁꯨꯅ ꯆꯥꯛꯂꯥꯝ ꯈꯣꯡꯆꯠ ꯑꯁꯤ ꯄꯥꯡꯊꯣꯛꯄꯗ ꯋꯥꯔꯜꯗ ꯍꯦꯜꯊ ꯑꯣꯔꯒꯅꯥꯏꯖꯦꯁꯟꯅ ꯄꯤꯕ ꯒꯥꯏꯗꯂꯥꯏꯟꯁꯤꯡ ꯏꯟꯕꯒ ꯂꯣꯏꯅꯅ ꯃꯅꯤꯄꯨꯔ ꯃꯤꯌꯥꯝꯗ ꯑꯊꯧꯕꯁꯤꯡꯒꯤ ꯈꯨꯕꯝꯗ ꯍꯩ ꯂꯩ ꯀꯠꯄ ꯐꯪꯗ꯭ꯔꯕꯁꯨ ꯊꯃꯣꯏꯅꯨꯡꯗ ꯑꯊꯧꯕꯁꯤꯡꯕꯨ ꯏꯀꯥꯏ ꯈꯨꯝꯅꯕ ꯎꯠꯄꯤꯌꯨ ꯍꯥꯏꯅ ꯃꯍꯥꯛꯅ ꯃꯈꯥ ꯇꯥꯈꯤ꯫ 55ꯔꯛ ꯁꯨꯕ ꯆꯂꯥꯡ ꯈꯣꯡꯆꯠ 55 ꯍꯪꯒꯔ ꯃꯥꯔꯆꯦꯁ ꯗꯦ ꯅꯤꯡꯁꯤꯡ ꯄꯥꯂꯟ ꯇꯧꯖꯒꯗꯧꯔꯤ꯫ ꯍꯟꯗꯛꯀꯤ ꯀꯣꯚꯤꯗ-19 ꯄꯦꯟꯗꯦꯃꯤꯛ ꯑꯁꯤꯅ ꯃꯔꯝ ꯑꯣꯏꯔꯀꯥꯟꯗ ꯃꯤ ꯌꯥꯝꯅ ꯄꯨꯟꯕꯒꯤ ꯈꯨꯗꯣꯡꯆꯥꯕ ꯐꯪꯗꯕ ꯑꯃꯗꯤ ꯂꯥꯏꯅꯥ ꯂꯥꯏꯆꯠꯁꯤꯅ ꯌꯥꯝꯅ ꯂꯨꯕ ꯈꯝꯊꯦꯡꯅ ꯂꯩꯔꯛꯄꯁꯤꯅ ꯍꯥꯏꯔꯤꯕ 55ꯁꯨꯕ ꯆꯂꯥꯡ ꯈꯣꯡꯆꯠ ꯅꯤꯡꯁꯤꯡ ꯄꯥꯂꯟ ꯇꯧꯕ ꯑꯁꯤꯗ ꯍꯛꯊꯦꯡꯅꯅ ꯌꯥꯎꯕ ꯉꯝꯗ꯭ꯔꯒꯁꯨ, ꯉꯁꯤ ꯃꯅꯤꯄꯨꯔꯗ ꯂꯩꯕꯤꯔꯤꯕ ꯃꯤꯌꯥꯝꯅ ꯄꯨꯛꯅꯤꯡꯗ ꯍꯥꯏꯔꯤꯕ ꯅꯤꯡꯁꯤꯡ ꯄꯥꯂꯟ ꯑꯁꯤ ꯇꯧꯕꯤꯅꯕ ꯑꯦꯝꯁꯨꯒꯤ ꯃꯥꯏꯀꯩꯗꯒꯤ ꯅꯣꯜꯂꯨꯛꯅ ꯍꯥꯏꯖꯔꯤ꯫ ꯑꯁꯥꯝꯒꯤ ꯍꯥꯟꯅꯒꯤ ꯆꯤꯐ ꯃꯤꯅꯤꯁꯇꯔ ꯇꯔꯨꯟ ꯒꯣꯒꯣꯏ ꯀꯣꯚꯤꯗ-19 ꯄꯣꯖꯤꯇꯤꯚ ꯑꯣꯏꯔꯦ ꯍꯥꯏꯅ ꯃꯁꯥꯅ ꯐꯣꯡꯗꯣꯛꯈ꯭ꯔꯦ꯫ ꯁ꯭ꯇꯦꯠ ꯑꯗꯨꯗ ꯄꯣꯖꯤꯇꯤꯚ ꯀꯦꯁ 94,000 ꯍꯦꯟꯈ꯭ꯔꯦ, ꯃꯈꯣꯏ ꯑꯗꯨꯒꯤ ꯃꯅꯨꯡꯗ MLA 13ꯁꯨ ꯌꯥꯎꯔꯤ꯫ ꯆꯍꯤ 85 ꯁꯨꯔꯕ ꯒꯣꯒꯣꯏꯅ ꯍꯥꯏꯈꯤꯕꯗ, ꯏꯀꯨꯏ ꯀꯨꯏꯗ꯭ꯔꯤꯉꯩꯗ ꯃꯍꯥꯛꯀ ꯀꯟꯇꯦꯛ ꯇꯧꯅꯈꯤꯕꯁꯤꯡꯅ ꯑꯊꯨꯕꯗ ꯀꯣꯚꯤꯗ-19 ꯇꯦꯁ ꯇꯧꯕꯤꯒꯗꯕꯅꯤ꯫ ꯁ꯭ꯇꯦꯠ ꯑꯗꯨꯗ ꯏꯀꯨꯏ ꯀꯨꯏꯗꯅ ꯄꯥꯡꯊꯣꯛꯀꯗꯕ ꯃꯤꯈꯜꯒ ꯃꯔꯤ ꯂꯩꯅꯅ ꯀꯪꯒ꯭ꯔꯦꯁ ꯄꯥꯔꯇꯤꯕꯨ ꯃꯄꯥꯡꯒꯜ ꯀꯟꯈꯠꯍꯟꯅꯕ ꯚꯦꯇꯔꯟ ꯂꯤꯗꯔ ꯑꯁꯤꯅ ꯃꯐꯝ ꯀꯌꯥꯗ ꯆꯠꯈꯤ꯫ ꯍꯧꯈꯤꯕ ꯅꯨꯃꯤꯠ ꯈꯔꯅꯤꯗ ꯒꯣꯒꯣꯏꯅ ꯍꯥꯟꯅꯒꯤ ꯁ꯭ꯇꯦꯠ ꯃꯤꯅꯤꯁꯇꯔ ꯑꯖꯟꯇꯥ ꯅꯤꯌꯣꯛꯀ ꯂꯣꯏꯅꯅ ꯃꯐꯝ ꯀꯌꯥꯗ ꯆꯠꯈꯤ꯫ ꯅꯤꯌꯣꯛ ꯃꯁꯥꯃꯛꯁꯨ ꯄꯣꯖꯤꯇꯤꯚ ꯑꯣꯏꯔꯦ ꯍꯥꯏꯔꯤ꯫ ꯍꯥꯟꯅꯒꯤ ꯆꯤꯐ ꯃꯤꯅꯤꯁꯇꯔ ꯒꯣꯒꯣꯏꯕꯨ ꯌꯥꯝꯅ ꯊꯨꯅ ꯐꯔꯛꯄ ꯑꯣꯏꯔꯁꯅꯨ ꯍꯥꯏꯅ ꯍꯦꯜꯊ ꯃꯤꯅꯤꯁꯇꯔ ꯍꯤꯃꯟꯇ ꯕꯤꯁ꯭ꯋꯥ ꯁꯔꯃꯅ ꯋꯤꯁ ꯇꯧꯈ꯭ꯔꯦ꯫ ꯗꯣꯛꯇꯔꯁꯤꯡꯅꯁꯨ ꯚꯦꯇꯔꯟ ꯀꯪꯒ꯭ꯔꯦꯁ ꯂꯤꯗꯔ ꯒꯣꯒꯣꯏꯕꯨ ꯌꯥꯝꯅ ꯆꯦꯛꯁꯤꯟꯅ ꯌꯦꯡꯁꯤꯜꯂꯤ ꯍꯥꯏꯅꯁꯨ ꯐꯣꯡꯗꯣꯛꯈꯤ꯫ ꯄꯣꯖꯤꯇꯤꯚ ꯀꯦꯁ ꯑꯣꯏꯔꯕ MLA 13 ꯑꯗꯨꯒꯤ ꯃꯅꯨꯡꯗ BJPꯗꯒꯤ ꯇꯔꯦꯠ, ꯀꯪꯒ꯭ꯔꯦꯁꯇꯒꯤ ꯑꯍꯨꯝ, AGPꯗꯒꯤ ꯑꯅꯤ ꯑꯃꯁꯨꯡ AIUDFꯇꯒꯤ ꯑꯃꯅꯤ꯫ ꯏꯟꯗꯤꯌꯥꯗ ꯐꯒꯠꯂꯛꯄꯒꯤ ꯆꯥꯡꯅ ꯑꯦꯛꯇꯤꯚ ꯀꯦꯁꯇꯒꯤ ꯁꯔꯨꯛ 3.5 ꯍꯦꯜꯂꯦ ꯍꯥꯏꯔꯤ꯫ ꯍꯧꯈꯤꯕ ꯄꯨꯡ 24ꯒꯤ ꯃꯅꯨꯡꯗ ꯀꯣꯚꯤꯗ-19ꯗꯒꯤ ꯃꯤꯑꯣꯏ 63,173 ꯐꯈꯤ꯫ ꯐꯈ꯭ꯔꯕꯒꯤ ꯑꯄꯨꯟꯕ ꯃꯁꯤꯡꯅ 24,67,758 ꯁꯨꯈ꯭ꯔꯦ꯫ ꯑꯦꯛꯇꯤꯚ ꯀꯦꯁꯅ 7,07,489ꯒ ꯌꯦꯡꯅꯕꯗ ꯐꯈꯤꯕꯒꯤ ꯃꯁꯤꯡꯅ 1,76,049 ꯑꯣꯏꯔꯤ꯫ ꯆꯥꯗ ꯄꯥꯕꯗ 76.30 ꯌꯧꯔꯦ꯫ ꯁꯤꯈꯤꯕꯅ ꯆꯥꯗ 1.84ꯗ ꯍꯟꯊꯔꯦ ꯍꯥꯏꯔꯤ꯫ ꯁꯦꯟꯇꯔ ꯑꯃꯁꯨꯡ ꯁ꯭ꯇꯦꯠ ꯌꯨꯅꯤꯌꯟ ꯇꯦꯔꯤꯇꯣꯔꯤꯁꯤꯡꯒ ꯄꯨꯟꯅ ꯀꯣꯚꯤꯗ-19 ꯊꯦꯡꯅꯃꯤꯟꯅꯕꯗꯒꯤ ꯂꯥꯏꯅꯥ ꯑꯁꯤꯗꯒꯤ ꯐꯈꯤꯕꯒꯤ ꯆꯥꯡ ꯋꯥꯡꯈꯠꯂꯛꯄꯅꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯁꯤꯗ ꯑꯍꯥꯟꯕ ꯑꯣꯏꯅ tele consultation OPD Health Minister L ꯖꯌꯟꯇꯀꯨꯃꯥꯔꯅ launch ꯇꯧꯈ꯭ꯔꯦ꯫ ꯕꯣꯝ ꯊꯝꯖꯤꯜꯂꯝꯕꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯂꯣꯏꯅꯅ ꯑꯁꯥꯝꯒꯤ ꯍꯥꯟꯅꯒꯤ ꯆꯤꯐ ꯃꯤꯅꯤꯁꯇꯔ ꯇꯔꯨꯟ ꯒꯣꯒꯣꯏ ꯀꯣꯚꯤꯗ-19 ꯄꯣꯖꯤꯇꯤꯚ ꯑꯣꯏꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯌꯥꯝꯕꯨ ꯑꯃꯨꯛꯀ ꯍꯟꯅ ꯈꯨꯔꯨꯝꯖꯔꯤ꯫